ꯂꯩꯍꯤ ꯅꯣꯛꯇꯨꯅ, "ꯍꯣ, ꯑꯩꯒꯤ ꯅꯨꯄꯥ ꯈꯝꯕꯟ ꯆꯥꯎꯕ!" ꯈꯣꯏꯗꯧꯁꯦ ꯑꯔꯩꯈꯩ ꯂꯪꯈꯠꯂꯛꯄ꯫ ꯑꯩꯁꯤꯕꯨ ꯃꯤ ꯑꯃꯠꯇꯒ ꯀꯧꯅ ꯉꯥꯡꯅ ꯌꯥꯗꯕ꯭ꯔꯕ? ꯌꯥꯗꯦ ꯍꯥꯏꯕꯗꯤ ꯍꯥꯏꯗꯦꯗꯅ, ꯃꯄꯥꯟ ꯊꯣꯛꯀꯅꯨ ꯍꯥꯏꯕꯩ ꯋꯥꯅꯤ꯫ ꯂꯩꯍꯤ ꯁꯥꯎꯅ, "ꯃꯄꯥꯟ ꯊꯣꯛꯀꯅꯨ ꯍꯥꯏꯗꯣ ꯃꯤ ꯑꯃꯠꯇꯒ ꯀꯧꯅ ꯉꯥꯡꯅ ꯇꯧꯗꯅꯕ ꯅꯠꯇ꯭ꯔꯣ? ꯀꯩ ꯅꯨꯄꯥꯅꯣ ꯁꯤꯕꯣ?" ꯊꯥꯏꯅꯗꯩ ꯅꯉꯣꯟꯗ ꯀꯔꯟ ꯇꯥꯕꯒꯤ ꯑꯩꯅ ꯐꯨꯈꯤꯕ ꯃꯤꯗꯅꯦ, ꯉꯁꯥꯏꯒꯤ ꯅꯨꯄꯥꯗꯨꯁꯨ ꯌꯥꯎꯈꯤꯕꯅꯤ, ꯈꯪꯉꯕ? ꯅꯪꯅꯗꯤ ꯈꯪꯖꯔꯝꯃꯣꯏꯅꯦ꯫ ꯑꯗꯣ ꯍꯧꯖꯤꯛꯇꯤ ꯑꯩ ꯂꯨꯍꯣꯡꯂꯦꯗꯅ꯫ ꯅꯨꯄꯤꯅ ꯃꯧ ꯑꯅꯧꯕꯤ ꯑꯣꯏꯔꯤꯉꯩꯗ ꯐꯖꯕ ꯍꯥꯏꯅꯔꯤꯕꯅꯤ꯫ ꯑꯗꯣ ꯌꯥꯝ ꯐꯖꯔꯤꯉꯩ ꯃꯇꯝꯗꯨꯗ ꯅꯪꯅ ꯅꯉꯣꯟꯗ ꯀ꯭ꯔꯁ ꯆꯥꯖꯕ ꯅꯨꯄꯥ ꯑꯃꯒ ꯋꯥꯔꯤ ꯐꯨꯗꯠꯅꯔ ꯂꯩꯔꯝꯃꯦ꯫ ꯑꯗꯩ ꯏꯃꯥ ꯌꯥꯎꯕꯁꯨ ꯅꯠꯇꯦ꯫ ꯅꯣꯏꯅꯤꯅ ꯇꯧꯔꯤꯕ ꯑꯩꯅ ꯊꯤꯟꯒꯦ ꯍꯥꯏꯕꯒꯁꯦ ꯁꯤꯗ ꯇꯠꯈꯩ ꯌꯥꯗꯦꯕ꯫ ꯑꯗꯨꯗꯤ ꯃꯁꯥꯅ ꯆꯤꯡꯅ ꯇꯥꯕ꯫ ꯅꯕꯨꯛ ꯈꯨꯐꯠꯇꯗꯣ ꯅꯪꯒꯤ꯫ ꯍꯥꯏꯅ ꯍꯥꯏꯅ ꯍꯧꯒꯠꯂꯛꯂꯦ꯫ ꯌꯨꯒ ꯊꯛꯇꯅ꯫ "ꯌꯨ ꯊꯛꯄ ꯌꯨ ꯉꯥꯎꯕ, ꯅꯪ ꯑꯩꯒꯤ ꯅꯥꯛꯇ ꯆꯪꯂꯛꯀꯅꯨꯀꯣ ꯅꯪ꯫" ꯊꯛꯄ ꯍꯧꯗ ꯉꯥꯏꯔꯤꯌꯦ, ꯌꯥꯝ ꯊꯛꯇ꯭ꯔꯤ꯫ ꯀꯩ ꯕꯤꯠꯅꯣ ꯍꯥꯏꯕꯅꯤꯗ꯫ ꯑꯁ, ꯇꯟꯖꯩꯗ, ꯅꯨꯄꯥꯅꯤ ꯀꯥꯏꯅ꯫ ꯑꯩꯅ ꯀꯅꯥꯗ ꯀꯩ ꯂꯥꯟꯈꯤꯕꯒꯤꯅꯣ ꯈꯪꯗ꯭ꯔꯦꯕ, ꯑꯁꯤꯒꯨꯝꯕ ꯅꯨꯄꯥ ꯐꯪꯉꯤꯁꯦ꯫ ꯍꯩꯃꯥ, ꯀꯩ ꯅꯨꯄꯤꯅꯣ ꯁꯤꯕꯣ? ꯑꯩꯅ ꯖꯦꯂꯁꯀ ꯀꯥꯕꯤꯔꯤꯁꯦ ꯐꯔꯤ ꯈꯟꯗꯦꯅꯦ꯫ ꯍꯣ, ꯑꯣꯚꯔ ꯆꯠꯂꯦ꯫ ꯑꯣ, ꯑꯣꯚꯔ ꯆꯠꯂꯕ? ꯐꯩ ꯑꯗꯨꯗꯤ꯫ ꯍꯥꯏꯗꯨꯅ ꯃꯃꯥꯏꯗꯣ ꯀꯣꯏꯂꯩ ꯂꯩꯔꯒ ꯌꯦꯡꯉꯤ꯫ ꯑꯗꯨꯒ ꯂꯩꯍꯤꯒꯤ ꯐꯤ ꯑꯅꯤ ꯄꯨꯔꯛꯏ ꯃꯇꯧꯗꯨꯗ꯫ "ꯀꯩꯗꯧꯗꯣꯏꯅꯣ ꯗꯌꯥꯏ? ꯏꯪꯉꯦ ꯍꯥꯏꯔꯣ?" "ꯆꯠꯊꯣꯛꯑꯣ!" ꯍꯥꯏꯅ ꯍꯥꯏꯅ ꯂꯩꯍꯤꯒꯤ ꯃꯈꯨꯠꯇꯨ ꯄꯥꯏꯗꯨꯅ ꯃꯅꯤꯡꯗ ꯁꯠ ꯄꯨꯟꯁꯤꯟꯈꯤ꯫ ꯑꯗꯨꯒ ꯐꯤ ꯑꯃꯅ ꯄꯨꯟꯈ꯭ꯔꯦ꯫ ꯃꯇꯧꯗꯨꯗ ꯉꯛꯅ, "ꯀꯩꯅꯣ ꯗꯌꯥꯏ?" ꯂꯣꯏꯔꯗꯅ ꯂꯩꯍꯤꯕꯨ ꯐꯝ ꯑꯃꯗꯁꯨ ꯂꯣꯡꯅ ꯇꯥꯏ꯫ ꯑꯗꯨꯒ ꯄꯥꯈꯠꯅ, "ꯀꯩꯗꯧꯗꯣꯏꯅꯣ ꯗꯌꯥꯏ?" ꯈꯨꯝꯗꯦ꯫ ꯃꯗꯨꯒꯤ ꯃꯍꯨꯠꯇ ꯐꯤ ꯑꯃꯗꯨꯅ ꯃꯈꯣꯡꯗꯨ ꯄꯨꯟꯁꯤꯟꯈ꯭ꯔꯦ꯫ "ꯗꯌꯥꯏ, ꯀꯩꯅꯣ ꯇꯧꯏꯗꯨꯕꯣ?" ꯂꯣꯏꯔꯗꯨꯅ ꯄꯨꯔꯦꯜꯗꯣ ꯅꯣꯛꯇꯨꯅ, "ꯁꯤ ꯑꯣꯏꯔꯗꯤ ꯆꯠꯂꯣꯗꯅ" ꯍꯥꯏꯗꯨꯅ ꯃꯅꯥꯛꯇ ꯍꯤꯞꯇꯨꯅ ꯃꯈꯨꯠꯅ ꯃꯀꯣꯛ ꯉꯥꯛꯇꯨꯅ ꯆꯦꯞꯇꯛꯅ ꯃꯨꯟꯅ ꯌꯦꯡꯗꯨꯅ ꯂꯩ꯫ ꯄꯦꯟꯅ ꯌꯦꯡꯊꯣꯛꯂꯦ꯫ "ꯗꯌꯥꯏ, ꯑꯩ ꯊꯥꯗꯣꯛꯑꯣꯕ꯫ ꯄꯨꯡꯁꯦ ꯊꯦꯡꯂꯕꯅꯦꯕ꯫" "ꯀꯩꯒꯤ ꯊꯥꯗꯣꯛꯇꯣꯏꯕ? ꯑꯩꯅ ꯄꯨꯜꯂꯤꯕꯁꯤꯕꯨ ꯊꯥꯗꯣꯛꯅꯕ꯭ꯔꯣ?" ꯂꯩꯍꯤꯗꯣ ꯄꯦꯔꯨꯝ ꯄꯦꯔꯨꯝ, "ꯗꯌꯥꯏ, ꯅꯪꯕꯨ ꯉꯥꯎꯕ꯭ꯔꯣ? ꯃꯤꯕꯨ ꯄꯨꯟꯕ ꯍꯧꯅꯕ꯭ꯔꯣ?" "ꯗꯌꯥꯏ, ꯅꯪꯕꯨ ꯉꯥꯎꯕ꯭ꯔꯣ? ꯃꯤꯕꯨ ꯄꯨꯟꯕ ꯍꯧꯅꯕ꯭ꯔꯣ? ꯅꯪꯗꯤ ꯑꯩꯅ ꯉꯥꯏꯍꯥꯛ ꯉꯥꯏꯍꯥꯛ ꯆꯪꯉꯣ ꯍꯥꯏꯕꯗꯤ ꯌꯥꯗꯗꯥꯏ? ꯑꯗꯨꯗꯤ ꯁꯤꯅ ꯐꯔꯕꯅꯤ꯫" "ꯗꯌꯥꯏ!" "ꯍꯥꯎꯋꯣ꯫" ꯉꯥꯟꯕ ꯐꯃꯨꯡꯗ ꯇꯥꯗꯨꯅ ꯂꯩꯔꯤ꯫ ꯊꯣꯏꯔꯦꯝꯕꯁꯨ ꯃꯌꯨꯝ ꯍꯟꯗ꯭ꯔꯦ, ꯃꯥꯒꯤ ꯁꯦꯕꯥ ꯇꯧꯗꯨꯅ ꯂꯩꯔꯦ꯫ "ꯔꯦꯝꯕ, ꯕꯦꯝꯗ ꯀꯣꯜ ꯇꯧ꯫" "ꯌꯦꯡꯅꯤꯡꯗꯦꯀꯣ, ꯅꯥꯐꯝ ꯊꯣꯛꯄ ꯆꯨꯝꯅ ꯅꯥꯎ꯫ ꯍꯦꯔꯣꯏꯟ ꯅꯤꯡꯁꯤꯡꯉꯣ ꯍꯥꯏꯗꯦ ꯅꯉꯣꯟꯗ꯫" "ꯔꯦꯝꯕ, ꯑꯉꯥꯡꯗꯣ ꯍꯤꯗꯥꯛ ꯂꯥꯡꯊꯛ ꯆꯥꯕꯒꯤ ꯃꯇꯝꯒ ꯑꯃꯠꯇ ꯒ꯭ꯌꯥꯟ ꯃꯥꯡꯗꯅ ꯆꯥꯔꯝꯗꯕ ꯇꯥꯔꯦꯕ꯫" "ꯍꯩ ꯄꯛꯇꯕ, ꯑꯉꯥꯡ ꯃꯆꯥ ꯅꯠꯇꯦ, ꯂꯩꯁꯥꯕꯤ ꯐꯥꯔꯕꯅꯦ, ꯂꯣꯏ ꯈꯪꯂꯝꯅꯤ꯫ ꯁꯤꯗ ꯅꯪꯅ ꯍꯦꯟꯅ ꯋꯥꯁꯤꯟꯕꯒꯤ ꯃꯊꯧ ꯇꯥꯗꯦ꯫" "ꯏꯁꯦ, ꯅꯨꯡꯉꯥꯏꯔꯣꯏꯗꯧꯔꯤꯗ ꯔꯦꯝꯕ꯫" "ꯉꯥꯟ, ꯅꯦꯅꯥ ꯇꯥꯅ ꯑꯝꯇ ꯅꯥꯎꯕ꯫" "ꯑꯩ ꯅꯥꯗꯦꯃꯤ꯫" "ꯑꯗꯩꯗꯤ ꯑꯩꯅ ꯀꯤꯟꯅ ꯕꯣꯛ ꯂꯥꯎ ꯊꯥꯖꯤꯜꯂꯛꯀꯅꯤ꯫ ꯉꯁꯥꯏ ꯋꯥꯟꯊꯕꯗꯤ ꯀꯅꯥꯅꯣ? ꯀꯅꯥꯅꯣꯕ ꯉꯁꯥꯏ ꯋꯥꯟꯊꯩꯗꯣ?" ꯑꯁ꯫ ꯊꯣꯏꯔꯦꯝꯕ ꯁꯥꯎꯗꯨꯅ ꯃꯥꯒꯤ ꯐꯣꯟꯗꯣ ꯂꯧꯊꯣꯛꯇꯨꯅ ꯃꯦꯠꯇꯨꯅ ꯂꯩꯈꯤ꯫ "ꯚꯣꯂꯨꯝ ꯈꯔ ꯂꯩꯊꯧ, ꯇꯥꯅꯤꯡꯗꯦ ꯔꯦꯝꯕ꯫" ꯊꯣꯏꯔꯦꯝꯕ ꯍꯦꯟꯅꯕꯨ ꯂꯩꯈꯠꯂꯛꯏ꯫ ꯚꯨꯠꯀꯤ ꯋꯥꯔꯤ ꯑꯃ ꯊꯥꯔꯛꯏ꯫ ꯃ꯭ꯌꯨꯖꯤꯛꯇꯨꯗ ꯍꯩꯅꯗ꯭ꯔꯗꯨꯅ, "ꯔꯦꯝꯕ, ꯍꯩꯅꯗꯦꯕ ꯅꯪ ꯁꯤꯗꯤꯕ꯫" ꯊꯣꯏꯔꯦꯝꯕꯗꯤ ꯍꯣꯔꯔ ꯃꯨꯚꯤꯒꯨꯝꯕ ꯑꯗꯒꯤ ꯍꯣꯔꯔ ꯁ꯭ꯇꯣꯔꯤꯒꯨꯝꯕꯁꯤ ꯌꯥꯝꯅ ꯇꯥꯕꯅꯤ꯫ ꯑꯗꯨꯕꯨ ꯉꯥꯟꯕꯗꯤ ꯍꯩꯅꯗꯦ, ꯍꯪꯒꯣꯏꯕ ꯑꯃꯕꯨ ꯐꯥꯎꯔꯛꯂꯤ꯫ ꯑꯅꯥꯕꯒ ꯀꯥꯎꯈꯩ ꯃꯆꯤꯟ ꯊꯤꯔꯛꯏ꯫ "ꯃꯤꯅꯥꯏ, ꯂꯩꯊꯧ ꯍꯥꯏꯕꯅꯤꯅꯦ꯫ ꯂꯩꯊꯅꯤꯡꯗ꯭ꯔꯒꯅ ꯑꯃ ꯊꯥꯎ꯫" "ꯑꯩꯗꯤ ꯁꯤꯒꯨꯝꯕꯅ ꯍꯦꯟꯅ ꯄꯥꯝꯖꯩ, ꯅꯨꯄꯥ ꯊꯣꯛꯄꯅꯤꯅ꯫ ꯅꯪꯗꯤ ꯃꯤꯀꯤ ꯊꯤꯅꯤꯅ ꯍꯩꯅꯔꯝꯃꯣꯏ꯫" "ꯂꯥꯏ ꯇꯤꯟ, ꯚꯨꯠ ꯄ꯭ꯔꯦꯠ ꯍꯩꯅꯕ ꯃꯤꯁꯦ ꯅꯨꯄꯥ ꯊꯣꯛꯄ ꯀꯧꯕ꯭ꯔꯣ?" "ꯀꯧꯕꯅꯦ, ꯉꯁꯤ ꯑꯩ ꯈꯪꯖꯜꯂꯨ꯫" "ꯔꯦꯝꯕ, ꯑꯩꯁꯦ ꯍꯛꯆꯥꯡ ꯉꯝꯗ꯭ꯔꯤꯕ ꯅꯨꯄꯥꯅꯤꯀꯣ꯫" "ꯅꯪꯁꯦ ꯑꯅꯥꯕꯅꯦ ꯍꯥꯏꯕꯗꯣ ꯍꯧꯖꯤꯛꯇ ꯈꯪꯂꯛꯄ꯭ꯔꯣ? ꯍꯥ?" ꯉꯥꯟꯕ ꯇꯜꯂꯕ ꯃꯥꯜꯂꯤ, ꯇꯨꯃꯤꯟ ꯂꯩꯈ꯭ꯔꯦ꯫ ꯊꯣꯏꯔꯦꯝꯕꯁꯨ ꯚꯣꯂꯨꯝꯗꯨ ꯄꯤꯛꯅ ꯊꯥꯈ꯭ꯔꯦ꯫ ꯉꯥꯟꯕ ꯁꯣꯔ ꯑꯃ ꯍꯣꯟꯗꯣꯛꯇꯨꯅ, "ꯀꯣꯛꯁꯦ ꯑꯝꯇ ꯄꯥꯏꯕꯤꯔꯛꯀꯦꯔꯥ ꯔꯦꯝꯕ?" ꯊꯣꯏꯔꯦꯝꯕ ꯐꯣꯟꯗꯣ ꯊꯝꯈ꯭ꯔꯦ꯫ ꯑꯗꯨꯒ ꯃꯔꯨꯞꯀꯤ ꯃꯅꯥꯛꯇ ꯈꯔꯒ ꯍꯦꯟꯅ ꯆꯪꯁꯤꯟꯗꯨꯅ ꯃꯀꯣꯛ ꯅꯝꯂꯛꯏ, ꯇꯞꯂꯤ ꯇꯞꯂꯤ꯫ "ꯑꯩꯗꯤ ꯅꯪꯁꯦ ꯅꯥꯍꯟꯅꯤꯡꯗꯕꯅꯦ꯫ ꯅꯪꯅ ꯅꯥꯔꯒ ꯑꯩ ꯋꯥꯏꯌꯦꯕ, ꯀꯦꯁꯟꯅꯗꯅ ꯂꯩꯌꯦꯕ꯫ ꯌꯥꯔꯦ, ꯅꯝꯕꯤꯔꯛꯑꯅꯨ꯫ ꯇꯣꯛꯑꯣꯔꯥ ꯑꯗꯨꯗꯤ?" ꯇꯟꯖꯥꯗꯨꯗ ꯃꯄꯥ ꯁꯅꯥꯇꯣꯝꯕꯗꯣ ꯆꯪꯂꯛꯏ꯫ ꯃꯈꯨꯠꯇ ꯆꯝꯐꯨꯠ ꯕꯥꯎꯜ ꯑꯃꯁꯨ ꯄꯥꯏꯔꯤ꯫ "ꯁꯦ, ꯁꯦ, ꯆꯝꯐꯨꯠꯁꯦ ꯈꯔ ꯆꯥꯁꯤ꯫" ꯃꯆꯥꯒꯤ ꯃꯅꯥꯛꯇ ꯆꯪꯗꯨꯅ ꯁ꯭ꯄꯨꯟꯗꯨꯅ ꯆꯝꯐꯨꯠꯇꯣ ꯈꯔ ꯀꯣꯠꯇꯨꯅ ꯃꯆꯥꯒꯤ ꯃꯆꯤꯟꯗ ꯊꯝꯃꯤ꯫ "ꯆꯥꯅꯤꯡꯗꯦꯗ꯫" "ꯁꯦ ꯁꯦ, ꯅꯤꯡꯉꯥꯏ ꯇꯧꯗꯅ ꯂꯩꯔꯅꯨ꯫" ꯑꯉꯥꯡ ꯃꯆꯥꯗꯒꯤ ꯈꯔ ꯍꯦꯜꯂꯤ ꯃꯁꯤꯒꯤ ꯑꯍꯜꯁꯤ ꯅꯥꯔꯛꯂꯕꯗꯤ꯫ ꯑꯗꯨꯅ ꯃꯥ ꯅꯥꯔꯛꯂꯗꯤ ꯃꯃꯩ ꯃꯀꯣꯛ ꯈꯪꯗ ꯉꯥꯎ ꯆꯦꯟꯕꯅꯤ꯫ "ꯏꯍꯦ, ꯊꯣꯏꯕ, ꯆꯝꯐꯨꯠꯁꯤ ꯈꯔ ꯆꯥꯔꯒ ꯍꯤꯗꯥꯛ ꯆꯥꯒꯗꯕꯅꯤ꯫ ꯑꯗꯨꯒ ꯑꯅꯥꯕ ꯐꯒꯗꯕꯅꯤꯅꯦ꯫" "ꯆꯤꯜ ꯂꯩꯁꯦ ꯏꯊꯩ ꯏꯊꯩ, ꯑꯗꯨꯅ ꯆꯥꯅꯤꯡꯗꯦꯕ꯫" "ꯅꯆꯤꯟ ꯅꯔꯩꯗꯣ ꯈꯨꯄꯥꯛꯁꯤꯅ ꯑꯃꯨꯛꯇꯪ ꯊꯥꯔꯒ ꯆꯨꯝꯍꯟꯁꯦ ꯍꯥꯏꯕ꯭ꯔꯣ? ꯉꯁꯤꯅꯦ, ꯉꯁꯤꯀꯣ꯫" "ꯀꯩꯗꯧꯕ, ꯀꯩꯗꯧꯕ? ꯉꯁꯤ ꯀꯩꯗꯧꯕ?" "ꯕꯕꯥ, ꯄꯤꯔꯛꯑꯣ, ꯃꯁꯤ ꯑꯩ ꯇꯧꯒꯦ꯫ ꯃꯥꯅ ꯉꯝꯍꯟ ꯌꯥꯕ꯭ꯔꯣ?" ꯍꯥꯏꯗꯨꯅ ꯁꯅꯥꯇꯣꯝꯕꯗꯒꯤ ꯕꯥꯎꯜꯗꯣ ꯇꯞ ꯂꯧꯗꯨꯅ ꯃꯥꯅ ꯑꯣꯏꯅ ꯄꯤꯖꯅꯕ ꯇꯧꯔꯛꯏ꯫ "ꯍꯦ, ꯅꯌꯥ ꯀꯥꯊꯣꯛ꯫ ꯅꯌꯥꯗꯣ ꯌꯥꯝ ꯊꯨꯅ ꯀꯥꯊꯣꯛꯑꯣ꯫ ꯑꯗꯨ ꯅꯠꯇ꯭ꯔꯗꯤꯅꯦ, ꯑꯩꯅ ꯐꯥꯛꯇꯣꯛꯂꯒ ꯏꯜꯂꯛꯂꯗꯤ ꯅꯪ ꯀꯞꯀꯅꯤꯀꯣ꯫" ꯉꯥꯟꯕ ꯃꯃꯥꯏ ꯂꯩꯊꯣꯛꯈ꯭ꯔꯦ꯫ ꯃꯇꯧꯗꯨꯗ ꯊꯣꯏꯔꯦꯝꯕꯗꯣ ꯍꯦꯟꯅ ꯙꯞ ꯇꯧꯔꯛꯏ꯫ "ꯅꯪ ꯆꯥꯔꯔꯣꯏ? ꯅꯪ ꯆꯥꯔꯔꯣꯏ? ꯍꯦꯛ ꯆꯥꯗ꯭ꯔꯕ, ꯂꯨꯃꯥꯡꯒꯤ ꯅꯁꯝꯗꯣ ꯄꯥꯏꯔ ꯈꯣꯡꯕꯥꯟꯗ ꯆꯨꯞ ꯆꯨꯞ ꯂꯨꯞꯀꯦ ꯈꯪꯉꯤ ꯅꯪ꯫" ꯉꯥꯟꯕ ꯈꯤꯇꯪ ꯅꯣꯛꯇꯨꯅ, "ꯑꯩ ꯑꯉꯥꯡ ꯃꯆꯥ ꯅꯠꯇꯦꯀꯣ ꯔꯦꯝꯕ꯫ ꯑꯉꯥꯡ ꯅꯠꯇ꯭ꯔꯗꯤ ꯀꯩꯒꯤ ꯀꯦꯁꯤꯟꯅꯔꯤ?" "ꯑꯩ ꯀꯦꯁꯤꯟꯅꯗꯦꯀꯣ꯫ ꯆꯥꯅꯤꯡꯗꯕꯕꯨ ꯆꯥꯅꯤꯡꯗꯦ ꯍꯥꯏꯕꯅꯤ꯫ ꯁꯤꯗ ꯀꯦꯁꯤꯟꯅꯕ, ꯇꯧꯁꯤꯟꯅꯕ ꯑꯃꯠꯇ ꯂꯩꯇꯦ꯫" "ꯏꯄꯥꯒꯤ ꯊꯣꯏꯕ, ꯅꯪꯁꯤ ꯉꯥꯡꯅꯕ ꯑꯣꯟꯊꯣꯛꯅ ꯋꯥꯈ꯭ꯔꯦꯗ꯫ ꯁꯨꯃꯥꯏ ꯇꯧꯗꯣꯏ ꯑꯣꯏꯗꯤ ꯀꯔꯤꯒꯤ ꯅꯥꯔꯤꯅꯣ?" "ꯅꯥꯕꯕꯨ ꯑꯩꯅ ꯍꯦꯛꯇ ꯅꯥꯅꯤꯡꯉꯦ ꯍꯥꯏꯗꯅ ꯅꯥꯕꯩ ꯇꯥꯏꯞꯇꯅꯤꯅꯦ ꯅꯣꯏꯅ ꯈꯜꯂꯤꯁꯦ꯫ ꯑꯩꯁꯨ ꯅꯥꯅꯤꯡꯕ ꯅꯠꯇꯦ꯫ ꯅꯥꯕꯁꯦ ꯌꯥꯝ ꯋꯥꯈ꯭ꯔꯖꯥꯠꯅꯤ꯫" "ꯍꯩꯃꯥ, ꯅꯥꯕꯗꯨ ꯋꯥꯔꯕꯗꯤ ꯍꯤꯗꯥꯛ ꯆꯥꯅꯕ ꯇꯧꯁꯤꯗꯅ꯫" "ꯉꯝꯖꯔꯔꯣꯏ ꯍꯤꯗꯥꯛꯀ ꯆꯥꯕ꯫" ꯊꯣꯏꯔꯦꯝꯕ ꯐꯨꯛ ꯍꯧꯒꯠꯇꯨꯅ, "ꯕꯕꯥ, ꯂꯥꯛꯑꯣ, ꯏꯕꯥꯅꯤ ꯆꯥꯛ ꯆꯥꯊꯣꯛꯂꯨꯁꯤ, ꯃꯁꯤ ꯄꯤꯖꯔꯣꯏꯁꯤ꯫" ꯁꯅꯥꯇꯣꯝꯕꯁꯨ ꯍꯧꯒꯠꯇꯨꯅ, "ꯐꯔꯦ, ꯐꯔꯦ, ꯅꯪ ꯊꯣꯛ ꯇꯧꯍꯧꯔꯣ꯫" ꯑꯅꯤꯗꯨ ꯊꯣꯛꯈ꯭ꯔꯦ꯫ ꯉꯥꯟꯕ ꯃꯃꯤꯠꯇꯨ ꯇꯞꯅ ꯎꯏꯁꯤꯜꯂꯤ꯫ ꯖꯣꯏ ꯑꯃꯗꯤ ꯂꯩꯍꯥꯎ ꯑꯅꯤꯁꯨ ꯃꯌꯨꯝꯗ ꯊꯣꯛꯂꯛꯂꯤ꯫ ꯃꯈꯣꯏ ꯑꯅꯤ ꯇꯥꯟꯅꯗꯨꯅ ꯅꯨꯡꯁꯤꯒꯤ ꯃꯥꯡꯅꯕ ꯀꯔꯤꯒꯨꯝꯕ ꯊꯧꯑꯣꯡ ꯑꯃ ꯁꯤꯟꯅꯕ ꯍꯣꯠꯅꯔꯛꯂꯤ꯫ ꯅꯨꯃꯤꯠꯇꯣ ꯅꯨꯄꯥ ꯅꯍꯥ ꯈꯔꯁꯨ ꯂꯥꯛꯂꯝꯃꯤ꯫ ꯁꯦꯜ ꯈꯔꯁꯨ ꯄꯤꯗꯨꯅ ꯂꯣꯟꯅ ꯋꯥꯔꯤ ꯈꯔꯁꯨ ꯁꯥꯈꯤ꯫ ꯅꯨꯄꯥꯁꯤꯡꯗꯨ ꯆꯠꯈ꯭ꯔ ꯃꯇꯨꯡ ꯂꯩꯍꯥꯎ ꯑꯈꯥꯕ ꯃꯤꯅꯣꯛ ꯑꯃ ꯅꯣꯛꯇꯨꯅ ꯃꯕꯨꯛꯇ ꯈꯜꯂꯛꯂꯤ, "ꯅꯪꯕꯨꯗꯤ ꯑꯩꯅ ꯅꯨꯡꯉꯥꯏꯅ ꯈꯛ ꯊꯝꯂꯣꯏ꯫" ꯑꯗꯨꯒ ꯏꯃꯨꯡꯗ ꯆꯪꯂꯛꯇꯨꯅ ꯃꯥꯒꯤ ꯅꯨꯄꯥꯗ, "ꯃꯣꯏ ꯕꯕꯥ, ꯅꯆꯥꯅꯨꯄꯤꯅ ꯖꯦꯜꯗ ꯂꯩꯈ꯭ꯔꯒ ꯃꯈꯣꯏ ꯃꯃꯥ ꯃꯆꯥꯅ ꯏꯪꯅ ꯁꯥꯟꯇꯤꯗ ꯂꯩꯕꯗꯤ ꯁꯨꯛꯌꯥ ꯌꯥꯔꯣꯏ꯫ ꯃꯗꯨꯅ ꯍꯦꯟꯅ ꯅꯨꯄꯥ ꯃꯆꯥꯗꯨꯅ ꯁꯥꯎꯅꯕꯒꯤ ꯃꯆꯥꯛ ꯑꯣꯏꯔꯣꯏꯗ꯭ꯔꯥ, ꯃꯃꯥ? ꯑꯩꯒꯤ ꯏꯆꯥꯅꯨꯄꯤꯕꯨ ꯃꯣꯏꯅ ꯍꯦꯛꯇ ꯃꯔꯥꯜ ꯄꯪꯁꯤ ꯁꯤꯕ ꯌꯥꯕ꯭ꯔꯣ? ꯍꯦꯔꯥ, ꯂꯩꯍꯥꯎ ꯀꯅꯥꯅꯣ ꯈꯪꯍꯟꯕ ꯇꯥꯔꯦꯗꯅ ꯍꯧꯖꯤꯛ꯫ ꯑꯗꯨꯒ ꯃꯃꯤꯠ ꯈꯨꯖꯤꯟꯅꯗꯨꯅ ꯑꯌꯦꯡꯕ ꯑꯃꯗ ꯌꯦꯡꯗꯨꯅ, "ꯂꯩꯍꯥꯎ ꯑꯩꯉꯣꯟꯗ ꯁꯤꯡꯅꯔꯕꯅꯤꯅ ꯍꯧꯖꯤꯛꯇꯤ ꯅꯃꯥ ꯅꯆꯥ ꯑꯅꯤ ꯑꯋꯥꯐꯝꯗ ꯇꯥꯒꯗꯧꯔꯦꯗꯅ꯫ ꯑꯗꯨꯒ ꯉꯥꯟꯕ, ꯅꯪꯁꯨ ꯑꯩꯒꯤ ꯏꯆꯥꯒꯤ ꯅꯠꯇꯅ ꯑꯇꯣꯞꯄ ꯀꯅꯥ ꯑꯃꯒꯤ ꯑꯣꯏꯍꯜꯂꯣꯏ꯫ ꯅꯪꯗꯤ ꯑꯩꯒꯤ ꯏꯆꯥꯒꯤ ꯈꯛ ꯑꯣꯏꯒꯗꯕꯅꯤ, ꯏꯆꯥꯒꯤ ꯈꯛ꯫" ꯖꯣꯏꯁꯨ ꯃꯥꯒꯤ ꯅꯨꯄꯤꯅ ꯇꯧꯒꯗꯧꯔꯤꯕ ꯊꯕꯛꯇꯣ ꯐꯠꯇꯕ ꯊꯕꯛꯅꯤ ꯍꯥꯏꯔꯒꯁꯨ, ꯅꯨꯄꯤꯅ ꯉꯝꯕ ꯅꯨꯄꯥꯅꯤꯅ ꯀꯔꯤꯁꯨ ꯍꯥꯏꯖꯕ ꯉꯝꯖꯗꯦ꯫ ꯑꯗꯨꯅ ꯍꯣꯏ ꯍꯣꯏ ꯍꯥꯏꯗꯨꯅ ꯂꯩꯕꯅꯤ꯫ ꯌꯦꯡꯅꯕ ꯇꯥꯔꯦꯗꯅ꯫ ꯑꯍꯤꯡ ꯅꯣꯡꯌꯥꯏꯅꯤ꯫ ꯉꯥꯟꯕ ꯊꯣꯏꯔꯦꯝꯕꯕꯨ ꯍꯧꯗꯣꯔꯛꯏ꯫ "ꯔꯦꯝꯕ, ꯔꯦꯝꯕ!" ꯊꯣꯏꯔꯦꯝꯕ ꯐꯨꯛ ꯍꯧꯒꯠꯇꯨꯅ ꯈꯪꯆꯦꯟ ꯆꯦꯟꯈꯤ꯫ ꯃꯇꯧꯗꯨꯗ ꯉꯛꯅ, "ꯔꯦꯝꯕ, ꯀꯥꯏꯗꯅꯣ?" ꯑꯗꯨꯒ ꯑꯃꯨꯛ ꯆꯦꯟꯁꯤꯜꯂꯛꯇꯨꯅ ꯍꯤꯞꯈ꯭ꯔꯦ꯫ ꯃꯇꯧꯗꯣ ꯀꯤꯕ ꯑꯃꯕꯨ ꯌꯥꯎꯔꯛꯏ꯫ ꯑꯍꯤꯡ ꯅꯣꯡꯌꯥꯏꯗꯨꯗ ꯔꯦꯝꯕꯕꯨ ꯑꯔꯦꯝꯕꯒꯤ ꯍꯧꯗꯣꯛꯂꯝꯃꯤ ꯈꯜꯂꯛꯏ꯫ "ꯀꯩꯗꯧꯔꯒꯦ ꯔꯦꯝꯕ?" ꯊꯣꯏꯔꯦꯝꯕ ꯈꯨꯝꯂꯛꯇ꯭ꯔꯦ꯫ ꯅꯥꯈꯣꯔꯛꯏ꯫ ꯃꯇꯧꯗꯨꯗ ꯉꯥꯟꯕꯗꯣ ꯇꯞꯅ ꯁꯣꯜꯂꯛꯏ꯫ ꯑꯗꯨꯒ ꯋꯥꯈꯜ ꯅꯨꯡꯉꯥꯏꯇ, "ꯕꯦꯝ, ꯅꯪ ꯅꯥꯕ ꯐꯗ꯭ꯔꯕꯣ? ꯀꯩꯒꯤꯅꯣ ꯗꯗꯥꯒꯤ ꯃꯪꯗ ꯑꯗꯨꯛ ꯅꯨꯡꯉꯥꯏꯇꯅ ꯂꯥꯛꯄꯗꯤ? ꯅꯣꯡꯇ ꯅꯪꯅ ꯑꯗꯨꯝꯅ ꯂꯥꯛꯇ꯭ꯔꯤ꯫ ꯉꯁꯤ ꯑꯗꯨꯝꯅ ꯂꯥꯛꯂꯤꯕꯗꯤ ꯀꯩꯒꯤꯅꯣ ꯕꯦꯝ? ꯗꯗꯥ ꯄꯥꯡꯒꯜ ꯊꯣꯛꯄ ꯉꯝꯗ꯭ꯔꯦ꯫" ꯑꯗꯨꯒ ꯃꯔꯨꯞꯇ ꯌꯦꯡꯗꯨꯅ, "ꯃꯤꯅ ꯀꯧꯕ ꯉꯥꯡꯕ ꯇꯥꯗꯕ ꯃꯈꯩ ꯇꯨꯝꯃꯤꯁꯤ ꯌꯦꯡꯉꯨꯅꯦ꯫ ꯑꯩꯗꯤ ꯇꯨꯝꯕꯁꯨ ꯌꯥꯗ꯭ꯔꯦ꯫" ꯑꯍꯤꯡꯗꯣ ꯇꯨꯝꯕ ꯌꯥꯗ꯭ꯔꯦ꯫ ꯃꯊꯪꯒꯤ ꯅꯨꯃꯤꯠꯅꯤ꯫ ꯅꯣꯡ ꯍꯦꯛ ꯉꯥꯟꯕꯗꯒꯤ ꯃꯃꯥ ꯏꯕꯦꯝꯃ ꯏꯕꯦꯝꯍꯜ ꯃꯆꯥꯗ ꯌꯦꯡꯗꯨꯅ, "ꯕꯦꯝ, ꯏꯃꯥ ꯉꯁꯤꯗꯤ ꯃꯪ ꯍꯥꯒ ꯅꯨꯡꯉꯥꯏꯇꯦ꯫ ꯆꯠꯊꯣꯛꯀꯅꯨꯀꯣ꯫" "ꯑꯁ, ꯏꯃꯥ, ꯃꯪꯒꯤ ꯋꯥꯕꯨ꯫ ꯇꯤꯟꯈꯦꯠ ꯂꯥꯏꯈꯦꯠꯀꯅꯨꯀꯣ꯫ ꯃꯤꯠ ꯅꯥꯒ ꯌꯥꯝꯅ ꯆꯣꯡꯉꯤ꯫" "ꯍꯣꯏꯕ ꯏꯃꯥ, ꯆꯠꯊꯣꯛꯂꯣꯏꯕ꯫ ꯏꯁꯥꯁꯦ ꯀꯩꯅꯣꯝꯃ ꯇꯧꯔꯦ ꯑꯩ꯫" "ꯏꯃꯥ, ꯄꯥꯈꯠꯀꯅꯣꯕ꯫ ꯑꯩ ꯀꯩꯁꯨꯝ ꯆꯠꯂꯣꯏꯕ꯫ ꯑꯩꯅꯕꯨ ꯀꯗꯥꯏꯗ ꯆꯠꯇꯣꯏꯅꯣ? ꯆꯥꯛꯀꯗꯣ ꯏꯃꯥ ꯊꯣꯡꯂꯒꯦ꯫" "ꯌꯥꯅꯤꯗ ꯏꯃꯥ, ꯑꯩ ꯊꯣꯡꯒꯦ꯫" "ꯕꯦꯝ, ꯊꯣꯡꯒꯥꯜ ꯐꯥꯎꯕ ꯊꯣꯛꯀꯅꯨꯀꯣ꯫" ꯅꯨꯡꯁꯤꯗꯨ ꯅꯣꯛꯇꯨꯅ ꯃꯃꯥꯕꯨ ꯀꯣꯟꯁꯤꯟꯕꯤ, ꯑꯗꯨꯒ, "ꯍꯣꯏꯕ ꯏꯃꯥ, ꯀꯩꯒꯤꯅꯣ ꯑꯗꯨ ꯌꯥꯝ ꯄꯥꯈꯠꯂꯤꯗꯨꯕꯣ?" ꯏꯕꯦꯝꯍꯜ ꯃꯆꯥꯕꯨ ꯆꯤꯡꯊꯣꯛꯇꯨꯅ ꯃꯅꯝ ꯅꯝꯕꯤ, ꯑꯗꯨꯒ, "ꯆꯣ ꯆꯣ, ꯆꯥꯛ ꯊꯣꯡꯗꯣꯛꯂꯨꯔꯣ꯫" ꯅꯨꯡꯁꯤꯗꯣ ꯅꯣꯛꯃꯤ ꯅꯣꯛꯃꯤ ꯆꯥꯛ ꯊꯣꯡꯕ ꯆꯪꯈ꯭ꯔꯦ꯫ ꯏꯕꯦꯝꯍꯜꯗꯣ ꯆꯤꯡꯅꯅ ꯄꯥꯝꯕꯣꯝꯗ ꯄꯥꯏꯗꯨꯅ ꯂꯦꯞꯍꯧꯏ꯫ ꯈꯣꯝꯕꯗꯣ ꯉꯥꯟꯕꯒꯤ ꯃꯅꯥꯛꯇ ꯂꯥꯛꯏ꯫ ꯃꯥꯗꯤ ꯉꯥꯟꯕ ꯅꯥꯏ ꯍꯥꯏꯕ ꯈꯪꯗꯦ, ꯕꯥꯔꯇꯣꯟ ꯇꯧꯕ ꯂꯥꯛꯆꯕꯅꯤ꯫ ꯑꯗꯨꯕꯨ ꯅꯥꯗꯨꯅ ꯂꯩꯔꯝꯕꯗꯨꯗ, "ꯀꯌꯥꯝ ꯀꯟꯅ ꯅꯥꯔꯤꯅꯣ ꯗꯥ ꯑꯔꯦꯝꯕ?" "ꯅꯥꯕꯕꯨꯗꯤ ꯀꯟꯅ ꯅꯥꯕ ꯅꯠꯇꯦꯗ, ꯑꯗ ꯇꯧꯁꯤꯟꯅꯕ ꯑꯃ ꯌꯥꯎꯔꯤ꯫" "ꯙꯞ ꯈꯔ ꯇꯧꯒꯟꯕ꯭ꯔꯣ?" "ꯈꯔꯗ ꯅꯠꯇꯦꯗ, ꯌꯥꯝ ꯇꯧꯈ꯭ꯔꯦ꯫ ꯃꯁꯛꯇꯣ ꯑꯝꯇ ꯎꯌꯦꯡꯒꯦꯅꯦ꯫" ꯉꯥꯡꯅ ꯉꯥꯡꯅꯗꯅ ꯃꯥꯒꯤ ꯀꯥꯗ ꯆꯪꯂꯛꯏ꯫ ꯉꯥꯟꯕꯒꯤ ꯃꯁꯛꯇꯨ ꯎꯕꯗ, "ꯗꯥ ꯑꯔꯦꯝꯕ, ꯗꯥ ꯉꯥꯟꯕꯁꯦ ꯍꯣꯁꯄꯤꯇꯥꯜꯗꯒ ꯑꯝꯇ ꯄꯨꯗ꯭ꯔꯕꯣ?" "ꯅꯪꯅꯗꯤ ꯈꯪꯗ꯭ꯔꯤꯕ꯫" ꯈꯣꯝꯕꯗꯣ ꯆꯪꯁꯤꯟꯗꯨꯅ, "ꯗꯥ ꯉꯥꯟꯕ, ꯀꯩꯒꯤꯅꯣ ꯑꯁꯨꯛ ꯐꯤꯕꯝ ꯁꯣꯛꯅ ꯂꯩꯔꯤꯁꯤꯕꯣ?" ꯊꯣꯏꯔꯦꯝꯕ ꯅꯣꯛꯇꯨꯅ ꯂꯩ꯫ ꯉꯥꯟꯕꯅ, "ꯅꯪ ꯂꯥꯛꯂꯤꯔꯣ? ꯆꯥꯛ ꯑꯝꯇ ꯆꯥꯗ꯭ꯔꯕꯣ ꯍꯥꯏꯕ?" "ꯆꯥꯅꯤꯡꯗꯦꯗ꯫" "ꯆꯥꯅꯤꯡꯗꯦ ꯍꯥꯏꯗꯨꯅ ꯁꯨꯝ ꯆꯥꯗ꯭ꯔꯕꯗꯤ ꯀꯗꯥꯏꯗꯒꯤ ꯀꯟꯈꯠꯂꯛꯀꯅꯤ?" ꯊꯣꯏꯔꯦꯝꯕꯅ, "ꯅꯪꯅ ꯐꯅ ꯍꯥꯏꯔꯁꯨ ꯎꯄꯥꯏ ꯂꯩꯔꯔꯣꯏ꯫ ꯀꯣꯛ ꯈꯤꯇꯪ ꯆꯤꯛꯄꯒꯤꯁꯨ ꯑꯉꯥꯡ ꯑꯣꯟꯕꯅꯤ꯫ ꯆꯍꯤꯗꯕꯨ 32 ꯁꯨꯔꯕꯩ ꯋꯥꯅꯤ꯫ ꯋꯥꯈꯜꯗꯤ ꯆꯍꯤ 20ꯒꯤ ꯑꯉꯥꯡꯅꯤ, ꯅꯠꯇ꯭ꯔꯥ?" "ꯋꯥꯊꯤ ꯇꯧꯒꯅꯨ ꯔꯦꯝꯕ꯫ ꯕꯦꯝꯒꯤ ꯃꯅꯥꯛꯇ ꯆꯠꯂꯨꯁꯦ ꯍꯥꯏꯕꯅꯤ꯫" "ꯇꯥꯅꯤꯡꯗꯦꯀꯣ ꯉꯥꯟ꯫ ꯑꯉꯥꯡ ꯃꯆꯥ ꯌꯥꯝ ꯇꯥꯏ꯫ ꯅꯁꯥꯗꯣ ꯀꯟꯈꯠꯅꯕ ꯍꯥꯟꯅ ꯍꯣꯠꯅꯁꯤ꯫" "ꯔꯦꯝꯕ, ꯑꯩ ꯕꯦꯝꯗꯣ ꯌꯥꯝ ꯎꯅꯤꯡꯉꯦ ꯍꯥꯏꯕꯅꯤ꯫" ꯊꯣꯏꯔꯦꯝꯕ ꯃꯈꯨꯠ ꯊꯥꯡꯒꯠꯇꯨꯅ, "ꯏꯃꯥꯟꯅꯕ ꯐꯨꯍꯩꯗꯦ ꯍꯥꯏꯕ ꯂꯩꯇꯕꯅꯤꯀꯣ꯫ ꯗꯥ ꯉꯥꯟꯕ, ꯍꯌꯦꯡ ꯐꯔꯣ, ꯑꯗꯨꯒ ꯆꯠꯅꯕ꯫" "ꯈꯣꯝꯕ, ꯑꯩ ꯉꯁꯤꯗꯤ ꯃꯥ ꯌꯥꯝ ꯎꯅꯤꯡꯉꯦꯕ꯫" "ꯑꯗꯨ ꯑꯩꯗꯤ ꯈꯪꯗ꯭ꯔꯦ꯫" ꯊꯣꯏꯔꯦꯝꯕꯅ, "ꯈꯣꯝꯕ, ꯏꯕꯥꯅꯤ ꯃꯁꯤꯒꯤ ꯍꯦꯔꯣꯁꯦ ꯑꯝꯇ ꯍꯥꯠꯇꯣꯛꯁꯤ, ꯑꯗꯨꯅ ꯐꯔꯅꯤ꯫" ꯈꯣꯝꯕꯗꯣ ꯅꯣꯛꯂꯛꯂꯤ꯫ ꯉꯥꯟꯕꯅ, "ꯍꯥꯏꯗ ꯍꯥꯏꯖꯔꯔꯣꯏꯗ꯫" ꯍꯥꯏꯗꯨꯅ ꯃꯃꯥꯏ ꯂꯩꯊꯣꯛꯈ꯭ꯔꯦ꯫ ꯈꯣꯝꯕ ꯅꯣꯛꯇꯨꯅ ꯊꯣꯏꯔꯦꯝꯕꯗ ꯑꯣꯟꯁꯤꯟꯗꯨꯅ, "ꯗꯥ ꯔꯦꯝꯕ, ꯁꯦ, ꯏꯟꯚꯥꯏꯠ ꯄꯤꯕ ꯂꯥꯛꯄꯅꯦ ꯑꯩꯁꯦ꯫ ꯗꯥ ꯔꯦꯝꯕꯒ ꯗꯥ ꯉꯥꯟꯕꯒꯤꯅꯦ꯫" ꯉꯥꯟꯕ ꯑꯃꯨꯛ ꯐꯠ ꯑꯣꯟꯁꯤꯜꯂꯛꯇꯨꯅ, "ꯔꯦꯝꯕ, ꯑꯝꯇ ꯆꯠꯂꯨꯁꯤꯗ꯫" "ꯑꯁ, ꯉꯥꯟ, ꯇꯜꯂꯤꯗ ꯑꯋꯣꯏꯕ, ꯑꯉꯥꯡ ꯃꯆꯥ ꯌꯥꯝ ꯇꯥꯏ꯫ ꯑꯩꯅ ꯉꯥꯡꯅ ꯉꯝꯂꯣꯏꯗꯧꯔꯤꯕ꯫" "ꯔꯦꯝꯕ, ꯃꯥ ꯑꯃꯨꯛꯇꯪ ꯌꯦꯡꯂꯨꯁꯤꯗ꯫" "ꯗꯥ ꯔꯦꯝꯕ, ꯑꯃꯨꯛꯇꯪ ꯄꯨꯔꯨꯗ꯭ꯔꯗꯤ ꯄꯥꯞꯀ ꯄꯨꯗꯧ ꯃꯥꯜꯂꯤ꯫" "ꯇꯥꯅꯤꯡꯗꯦꯀꯣ, ꯅꯪꯅ ꯄꯨꯕꯤꯗꯧꯁꯨ ꯅꯠꯇꯦ꯫" ꯈꯣꯝꯕꯒ ꯊꯣꯏꯔꯦꯝꯕꯒꯗꯣ ꯌꯦꯡꯅꯗꯨꯅ ꯊꯤꯛ ꯊꯤꯛ ꯅꯣꯛꯏ꯫ "ꯁ꯭ꯋꯥꯏꯗ ꯅꯣꯛꯂꯛꯀꯅꯨ, ꯆꯦꯡꯖꯥꯏꯕꯝꯗ ꯊꯥꯖꯤꯜꯂꯛꯀꯅꯤ꯫ ꯑꯅꯥꯕꯁꯦ ꯑꯣꯟꯊꯣꯛ ꯀꯟꯈ꯭ꯔꯦꯗ꯫" ꯂꯩꯍꯥꯎ ꯐꯣꯟ ꯇꯧꯗꯨꯅ, "ꯅꯣꯏ ꯔꯦꯗꯤꯗ ꯂꯣꯏꯅ ꯂꯩꯔꯕ ꯅꯠꯇ꯭ꯔꯥ? ꯅꯨꯃꯤꯠ ꯍꯦꯛ ꯇꯥꯕꯒ ꯊꯕꯛꯇꯣ ꯄꯥꯡꯊꯣꯛꯀꯗꯕꯅꯤ꯫ ꯑꯗꯨꯒꯅꯦ, ꯅꯣꯏꯅ ꯃꯐꯝꯗꯣ ꯌꯧꯔꯒ ꯑꯩꯉꯣꯟꯗ ꯍꯥꯏꯔꯛꯀꯗꯕꯅꯤ꯫ ꯉꯁꯤꯒꯤ ꯅꯨꯃꯤꯠꯇ ꯅꯨꯄꯤꯗꯣ ꯂꯦꯝꯅ ꯊꯥꯕ ꯌꯥꯗ꯭ꯔꯦ꯫ ꯑꯗꯨꯒ ꯅꯪꯅ ꯂꯧꯒꯦꯔꯥ ꯍꯨꯟꯗꯣꯛꯀꯦꯔꯥ, ꯑꯗꯨꯗꯤ ꯅꯪꯒꯤ ꯊꯣꯛꯄ꯫ ꯑꯩꯒꯤ ꯍꯥꯏꯕꯨ ꯑꯩꯅ ꯍꯥꯏꯕ ꯊꯕꯛꯇꯣ ꯑꯗꯨꯈꯛ ꯇꯧꯔꯒ ꯂꯣꯏꯔꯦ꯫ ꯑꯗꯨꯒꯅꯦ, ꯃꯤ ꯍꯥꯏꯐꯦꯠꯀꯁꯨ ꯌꯦꯡꯂꯤ꯫ ꯃꯥꯒꯤ ꯃꯌꯨꯝꯁꯤꯗ ꯀꯅꯥ ꯇꯥꯍꯟꯅꯤꯡꯗ꯭ꯔꯤꯕꯅꯣ ꯈꯪꯗꯦ꯫ ꯑꯗꯨꯒꯅꯦ, ꯅꯨꯄꯤꯗꯣ ꯅꯥꯟꯊꯣꯛꯍꯟꯕ ꯌꯥꯗꯦꯀꯣ꯫ ꯑꯍꯤꯡꯗ ꯂꯦꯜꯍꯜꯂꯨ꯫ ꯑꯗꯨꯏ ꯃꯈꯥꯗꯤ ꯅꯪ ꯆꯦꯟꯅꯔꯔꯣꯏ꯫ ꯑꯍꯣꯏ, ꯐꯔꯦ ꯐꯔꯦ, ꯊꯝꯃꯣ꯫ ꯑꯗꯣ ꯈꯔ ꯆꯦꯛꯁꯤꯟꯅ ꯍꯣꯠꯅꯁꯤꯀꯣ꯫" ꯑꯗꯨꯒ ꯊꯝꯈ꯭ꯔꯦ ꯐꯣꯟꯗꯣ꯫ ꯑꯗꯨꯒ ꯎꯁꯤꯠꯇꯅ ꯃꯆꯤꯟ ꯅꯥꯝꯃ ꯆꯤꯡꯈꯠꯇꯨꯅ ꯅꯣꯛꯂꯒ, "ꯅꯔꯥꯒꯤ ꯃꯇꯤꯛ ꯆꯥꯕ ꯗꯟꯗꯤꯅꯤ꯫" ꯑꯗꯨꯒ ꯊꯣꯛꯂꯛꯇꯨꯅ ꯃꯄꯨꯔꯣꯏꯕꯒꯤ ꯃꯅꯥꯛꯇ ꯆꯪꯂꯛꯏ꯫ "ꯃꯣꯏ ꯕꯕꯥ, ꯆꯥꯛ ꯆꯥꯊꯣꯛꯅꯕ ꯇꯧꯔꯁꯤꯔꯥ?" "ꯍꯣꯏ, ꯍꯣꯏ꯫" ꯂꯩꯍꯥꯎ ꯀꯤꯆꯟꯗ ꯆꯪꯂꯛꯇꯨꯅ ꯃꯄꯨꯔꯣꯏꯕꯒꯤ ꯆꯥꯛ ꯁꯦꯝꯕꯤꯔꯦ꯫ ꯑꯗꯨꯒ ꯀꯥꯗ ꯄꯨꯈꯠꯂꯛꯇꯨꯅ, "ꯃꯣꯏ ꯕꯕꯥ, ꯆꯥꯛ ꯆꯥꯔꯁꯤ" ꯍꯥꯏꯅ ꯍꯥꯏꯅ ꯃꯈꯨꯠ ꯍꯥꯝꯗꯨꯅ ꯆꯥꯛ ꯇꯣꯠꯄ ꯍꯧꯔꯛꯂꯤ꯫ "ꯅꯪꯅ ꯍꯧꯖꯤꯛ ꯉꯥꯏꯍꯥꯛꯀꯤ ꯃꯃꯥꯡꯗ ꯀꯗꯥꯏꯗ ꯆꯠꯂꯨꯏꯕ?" "ꯀꯩꯁꯨꯝ ꯆꯠꯇꯦꯗ꯫ ꯁꯦ ꯃꯣꯏ ꯕꯕꯥ, ꯆꯥꯛꯁꯤ ꯆꯥꯔꯣ" ꯍꯥꯏꯅ ꯍꯥꯏꯅ ꯆꯥꯛꯇꯨ ꯏꯟꯕꯤꯔꯛꯂꯦ꯫ ꯖꯣꯏꯁꯨ ꯆꯥꯛꯇꯨ ꯆꯥꯅ ꯆꯥꯅ, "ꯃꯃꯥ, ꯅꯪꯅ ꯇꯧꯗꯧꯔꯤꯕ ꯊꯕꯛꯁꯤꯕꯨ?" "ꯃꯣꯏ ꯕꯕꯥ, ꯅꯥꯐꯝ ꯊꯣꯛꯄ ꯑꯗꯨꯝ ꯅꯥꯗꯨꯅ ꯂꯩꯌꯨ꯫ ꯍꯛꯆꯥꯡꯒꯤ ꯐꯤꯕꯝꯗꯨꯅ ꯀꯔꯤꯁꯨ ꯇꯧꯕ ꯉꯝꯗꯦ ꯍꯥꯏꯔꯗꯤ ꯑꯩꯅ ꯇꯧꯔꯤꯕꯁꯤꯗ ꯑꯗꯨꯝ ꯌꯥꯕꯤꯌꯨ꯫" "ꯉꯔꯥꯡ ꯑꯍꯤꯡ ꯈꯟꯕ ꯌꯥꯕ ꯈꯜꯂꯦ꯫ ꯅꯪꯅ ꯇꯧꯔꯤꯕ ꯊꯕꯛ ꯑꯗꯨꯅ ꯍꯌꯦꯡ ꯑꯩꯈꯣꯏ ꯑꯐꯕꯈꯛ ꯑꯣꯏꯅꯤ ꯊꯥꯖꯗꯦ꯫" "ꯍꯣ, ꯍꯌꯦꯡꯅ ꯍꯌꯦꯡꯒꯤ ꯊꯕꯛ꯫ ꯄꯥꯎ ꯅꯨꯡꯉꯥꯏꯕꯗꯨ ꯇꯥꯔꯒꯅꯦ, ꯑꯅꯥꯕꯒꯗꯣ ꯈꯪꯐ ꯐꯗꯧꯔꯤꯕꯅꯤ꯫" ꯉꯥꯟꯕ ꯃꯁꯥꯗꯣ ꯆꯔꯥꯡꯅꯗꯨꯅ ꯑꯗꯨꯝ ꯂꯩꯔꯦ꯫ ꯊꯣꯏꯔꯦꯝꯕꯗ ꯅꯤꯡꯉꯥꯏꯁꯨ ꯇꯧꯔꯨꯗ꯭ꯔꯦ꯫ ꯃꯇꯣꯝꯇ ꯑꯋꯥꯕꯗꯣ ꯈꯥꯡꯗꯨꯅ ꯂꯩꯔꯦ꯫ ꯈꯣꯝꯕꯗꯣ ꯉꯥꯟꯕꯗ ꯀꯣꯜ ꯇꯧꯔꯛꯏ꯫ ꯑꯃꯗꯨꯁꯨ ꯑꯗꯨꯝ ꯄꯥꯏꯔꯛꯏ꯫ "ꯈꯣꯝꯕ, ꯗꯥ ꯉꯥꯟꯕ꯫" "ꯍꯥꯎ꯫" "ꯍꯣꯔꯦꯟ ꯈꯨꯗꯣꯜ ꯑꯃ ꯄꯤꯕ ꯇꯥꯔꯦ꯫" "ꯀꯩ ꯈꯨꯗꯣꯜ?" "ꯍꯣꯔꯦꯟ ꯈꯪꯉꯣ꯫" "ꯍꯥꯏꯔꯣꯏꯗꯣꯏ ꯑꯣꯏꯔꯗꯤ ꯀꯩꯒꯤ ꯍꯥꯏꯔꯛꯏꯅꯣ?" ꯍꯣꯔꯦꯟ ꯀꯣꯛꯄꯤꯕ ꯌꯥꯗ꯭ꯔꯣ? ꯅꯁꯥꯗꯣ ꯀꯟꯈꯠꯅꯕ ꯍꯣꯠꯅꯖꯧ, ꯅꯠꯇ꯭ꯔꯗꯤ ꯂꯥꯟ ꯌꯥꯎꯕ ꯉꯝꯃꯣꯏꯕ꯫" "ꯀꯩ ꯂꯥꯟ? ꯂꯥꯜꯂꯣ ꯅꯪꯅ ꯑꯩꯉꯣꯟꯗ ꯈꯨꯗꯣꯜ ꯇꯝꯅꯤ ꯍꯥꯏꯁꯦ?" "ꯃꯥꯅꯦ, ꯂꯥꯟꯅꯦ꯫ ꯌꯥꯝꯅ ꯀꯟꯕ ꯂꯥꯟ ꯑꯃ꯫ ꯄꯨꯟꯁꯤꯒꯤ ꯈ꯭ꯋꯥꯏꯗꯒꯤ ꯀꯟꯕ ꯂꯥꯟ ꯑꯃ꯫" "ꯀꯩꯅꯣ ꯅꯪ ꯍꯥꯏꯅꯤꯡꯉꯤꯁꯤꯕꯣ?" "ꯐꯥꯒꯤ ꯇꯧꯅꯤꯗ꯫ ꯃꯁꯤꯗꯤ ꯅꯣꯏꯅ ꯑꯩꯁꯦ ꯑꯅꯥꯕꯅꯦ ꯍꯥꯏꯕꯁꯦ ꯍꯦꯛ ꯍꯦꯛ ꯀꯥꯎꯔꯤꯕꯁꯤ ꯀꯩꯒꯤꯅꯣ?" "ꯏꯁ, ꯑꯅꯥꯕꯅꯦ ꯍꯥꯏꯕꯁꯦ ꯀꯥꯎꯏꯅꯦ ꯍꯦꯛꯇ꯫" "ꯊꯝꯍꯧꯔꯣ ꯌꯥꯔꯦ ꯅꯪ꯫" ꯍꯥꯟꯅꯒꯨꯝ ꯑꯃꯨꯛꯁꯨ ꯈꯟꯅꯔꯛꯂꯦ ꯑꯅꯤꯁꯦ꯫ ꯃꯈꯣꯏ ꯑꯅꯤꯒꯤ ꯃꯇꯧꯗꯨꯗ ꯑꯍꯜ ꯑꯅꯤꯗꯣ ꯇꯥꯕ ꯋꯥꯔꯕ ꯃꯥꯜꯂꯤ ꯉꯁꯤꯗꯤ꯫ "ꯀꯔꯤꯅꯣꯅꯦ? ꯅꯣꯏ ꯑꯅꯤꯅ ꯅꯣꯡꯉꯥꯟꯕꯒ ꯍꯦꯛꯇ ꯂꯥꯎꯅꯔꯛꯏꯕꯁꯤꯕꯣ?" "ꯏꯃꯥꯅ ꯅꯃꯧꯒꯤ ꯃꯇꯧꯁꯤ ꯈꯪꯕ ꯅꯠꯇꯦ, ꯑꯗꯨꯅ ꯌꯥꯎꯁꯤꯜꯂꯛꯀꯅꯨ꯫" "ꯍꯩ, ꯇꯥꯅꯤꯡꯗꯦꯅꯦ꯫ ꯅꯨꯡꯇꯤꯒꯤ ꯑꯗꯨꯝ ꯈꯠꯅꯔꯒ ꯂꯩꯕ ꯃꯇꯩ ꯃꯅꯥꯎꯁꯤꯕꯣ ꯀꯔꯝꯕ ꯃꯇꯩ ꯃꯅꯥꯎꯅꯣꯅꯦ? ꯈꯔꯁꯨ ꯇꯥꯁꯤꯟꯅ, ꯈꯔꯁꯨ ꯇꯥꯁꯤꯟꯅꯗ ꯂꯩꯕ ꯇꯝꯃꯨꯅꯦ꯫ ꯁꯣꯔ ꯑꯍꯣꯟ ꯈꯨꯗꯤꯡꯒꯤ ꯈꯠꯅꯔꯤꯗꯨꯕꯨ ꯇꯟꯗ꯭ꯔ ꯅꯣꯏꯕꯣ?" "ꯏꯃꯥ, ꯅꯆꯥꯅꯨꯄꯥꯁꯦ ꯌꯥꯝ ꯐꯠꯇ꯭ꯔꯦ꯫ ꯑꯩ ꯈꯥꯡꯕ ꯌꯥꯕꯗꯤ ꯈꯥꯡꯕꯅꯦ, ꯑꯗꯨ ꯉꯝꯗ꯭ꯔꯦ꯫" "ꯉꯝꯗ꯭ꯔꯒꯅ ꯆꯠꯈ꯭ꯔꯣ꯫ ꯑꯩꯕꯨ ꯐꯠꯇꯦ ꯍꯥꯏꯗꯨꯅ ꯕꯗꯅꯥꯝ ꯄꯤꯁꯤꯜꯂꯝꯂꯒ ꯅꯪ ꯅꯨꯄꯥ ꯀꯣꯏꯔꯨꯔꯣ꯫ ꯅꯨꯄꯥ ꯀꯣꯏꯒꯦ ꯌꯥꯗꯕꯒꯤꯕꯨ ꯐꯠꯇꯦ ꯍꯥꯏꯁꯤꯕꯨ ꯉꯛꯇ꯭ꯔꯣ ꯁꯤꯕꯣ?" "ꯑꯩ ꯅꯪꯉꯣꯟꯗ ꯅꯨꯄꯥ ꯀꯣꯏꯒꯦ ꯍꯥꯏꯈꯤꯕ꯭ꯔꯣ? ꯍꯥꯏꯈꯤꯕ꯭ꯔꯕ? ꯌꯥꯝꯅ ꯍꯧꯔꯛꯀꯅꯨꯀꯣ꯫" "ꯌꯥꯏꯃ, ꯅꯪꯁꯨ ꯂꯦꯞꯄꯣ꯫ ꯑꯗꯨꯒ ꯃꯧ, ꯅꯪꯁꯨ ꯌꯥꯔꯦ꯫ ꯃꯥꯅ ꯐꯨꯕꯗꯣ ꯁꯨꯝ ꯈꯥꯡꯂꯒ ꯂꯩꯌꯨ ꯍꯥꯏ꯫" ꯑꯗꯨꯕꯨ ꯉꯥꯡꯈꯤꯗ꯭ꯔꯦ꯫ ꯄꯥꯛ ꯂꯥꯎꯅ ꯊꯥꯖꯤꯟꯈꯤ ꯅꯨꯄꯥꯗꯨꯅ꯫ ꯅꯍꯤ ꯃꯅꯥꯇꯣꯟꯗ ꯄꯥꯜꯂ ꯃꯥꯜꯂꯦ꯫ ꯅꯍꯤꯗꯣ ꯖꯔ ꯖꯔ ꯅꯥꯟꯊꯔꯛꯏ꯫ ꯂꯩꯅꯥ ꯃꯆꯥꯗ ꯆꯩꯗꯨꯅ, "ꯌꯥꯏꯃ, ꯀꯩꯅꯣꯅꯦꯍꯦ? ꯅꯃꯥ ꯑꯩ ꯂꯩꯅ ꯂꯩꯅ ꯃꯧꯗ ꯍꯦꯛꯇ ꯈꯨꯠ ꯊꯥꯔꯤꯕꯗꯨꯕꯣ?" ꯑꯗꯨꯒ ꯇꯥꯗꯦ, ꯑꯃꯨꯛꯁꯨ ꯊꯥꯖꯤꯜꯂꯤ꯫ ꯍꯟꯗꯛꯇꯤ ꯃꯆꯥꯒꯤ ꯁꯥꯒꯟ ꯄꯥꯏꯗꯨꯅ ꯆꯤꯡꯊꯣꯛꯏ꯫ ꯑꯗꯨꯒ ꯃꯆꯥꯒꯤ ꯃꯃꯥꯏꯗ ꯊꯥꯗꯨꯅ, "ꯇꯣꯛꯑꯣ ꯍꯥꯏꯗꯤ ꯇꯣꯛꯎꯗꯅ!" "ꯃꯆꯤꯟꯁꯦ ꯌꯥꯝ ꯀꯜꯂꯦ ꯃꯁꯤ ꯅꯨꯄꯤꯁꯦ꯫ ꯑꯗꯨꯅꯗꯤ ꯈꯔ ꯆꯥꯕ ꯇꯥꯕꯅꯤ꯫" ꯏꯗꯣ ꯂꯩꯅꯥꯅ ꯃꯥꯒꯤ ꯐꯤꯗꯨꯅ ꯇꯩꯊꯣꯛꯏ꯫ ꯑꯗꯨꯕꯨ ꯑꯗꯨꯝ ꯅꯥꯟꯊꯔꯛꯏ꯫ ꯃꯇꯧꯗꯣ ꯍꯥꯏꯐꯦꯠꯁꯨ ꯌꯦꯡꯉꯤ ꯄꯨꯔꯦꯜ꯫ "ꯅꯀꯣꯛ ꯅꯣꯟꯈꯠꯂꯨꯁꯦ, ꯀꯩꯁꯨ ꯇꯧꯔꯣꯏ," ꯍꯥꯏꯗꯨꯅ ꯅꯤꯡꯊꯤꯅ ꯁꯣꯐꯥꯗ ꯐꯝꯍꯟꯗꯨꯅ ꯃꯀꯣꯛ ꯅꯣꯟꯈꯠꯍꯜꯂꯤ꯫ ꯅꯍꯤꯗꯣ ꯍꯤ ꯍꯤ ꯇꯧꯗꯨꯅ ꯂꯩ꯫ ꯁꯥꯎꯔꯤꯕ ꯅꯨꯄꯥꯁꯦ ꯃꯈꯨꯠꯇꯨ ꯁꯠ ꯇꯤꯡꯊꯣꯛꯇꯨꯅ ꯅꯥꯞꯀꯤꯟꯁꯇꯣ ꯄꯤꯔꯛꯏ꯫ ꯂꯩꯅꯥ ꯂꯧꯗꯨꯅ ꯇꯩꯊꯣꯛꯏ꯫ ꯄꯨꯔꯦꯜ ꯆꯦꯞꯊꯗꯨꯅ ꯌꯦꯡꯂꯛꯏ꯫ ꯑꯗꯨꯒ, "ꯅꯆꯤꯟ ꯀꯜꯂꯗꯤ ꯑꯗꯨ ꯃꯉꯥꯏ꯫" ꯂꯩꯍꯤ ꯀꯞꯅ ꯀꯞꯅ ꯅꯣꯟꯊꯔꯛꯏ꯫ ꯑꯗꯒꯤ ꯑꯃꯨꯛ ꯅꯥꯟꯊꯔꯛꯂꯦ꯫ ꯑꯅꯤꯁꯤ ꯀꯥ ꯍꯦꯟꯅ ꯃꯄꯨꯡ ꯐꯥꯕ ꯑꯣꯏꯗ꯭ꯔꯤꯕꯅꯤꯅ ꯉꯥꯡꯅꯕ ꯈꯔ ꯋꯥꯔꯦ꯫ ꯍꯩꯃꯥ, ꯅꯥꯟꯊꯔꯗꯤ ꯌꯥꯔꯔꯣꯏꯅꯦ꯫ ꯍꯧꯒꯠꯇꯨꯅ ꯆꯠꯀꯦ ꯇꯧꯏ ꯅꯨꯄꯤꯁꯦ ꯅꯨꯄꯥꯗꯨꯅ ꯐꯥꯗꯨꯅ, "ꯃꯃꯥꯅ ꯍꯥꯏꯁꯦ ꯇꯧꯕ ꯌꯥꯗ꯭ꯔꯣ ꯅꯪ? ꯍꯥ? ꯑꯃꯨꯛꯁꯨ ꯊꯥꯖꯤꯜꯂꯧꯔꯕ? ꯅꯪꯉꯣꯟꯗ ꯀꯅꯥꯅ ꯌꯦꯡꯁꯤꯟꯕꯤꯌꯨ ꯍꯥꯏꯒꯦ? ꯅꯊꯧꯒ ꯑꯝꯇ ꯂꯩꯖꯗ꯭ꯔꯣ?" ꯄꯨꯔꯦꯟ ꯃꯈꯨꯠꯇꯣ ꯐꯠ ꯊꯥꯡꯒꯠꯇꯨꯅ ꯊꯥꯒꯦ ꯇꯧꯏ꯫ ꯂꯩꯍꯤꯗꯣ ꯃꯃꯤꯠ ꯆꯦꯠꯆꯦꯠ ꯎꯏꯁꯤꯟꯗꯨꯅ, "ꯑꯌꯣ!" ꯂꯩꯅꯥ ꯅꯣꯛꯇꯨꯅ ꯈꯥꯡꯉꯤ꯫ "ꯌꯥꯔꯦ, ꯌꯥꯔꯦ, ꯅꯣꯏ ꯑꯅꯤ ꯌꯥꯝ ꯌꯦꯡꯅꯤꯡꯗ꯭ꯔꯦꯀꯣ꯫" ꯂꯩꯍꯤ ꯃꯃꯤꯠ ꯐꯠ ꯄꯥꯡꯂꯛꯇꯨꯅ ꯂꯩꯃꯥꯏꯗ ꯀꯤꯠ ꯐꯝꯊꯈꯤ, ꯑꯗꯨꯒ ꯀꯞꯈ꯭ꯔꯦ꯫ "ꯌꯦꯡꯅꯤꯡꯗꯦꯀꯣ, ꯈꯨꯠꯆꯥꯎꯁꯤꯅ ꯕꯣꯛ ꯂꯥꯎ ꯊꯥꯖꯤꯜꯂꯛꯇ꯭ꯔꯤꯉꯩꯗꯅꯦ ꯍꯧꯒꯠꯂꯣ ꯊꯨꯅ꯫" ꯂꯩꯅꯥꯗꯣ ꯇꯜꯂꯕ ꯃꯥꯜꯂꯤ, ꯊꯣꯛꯈ꯭ꯔꯦ꯫ ꯂꯩꯍꯤ ꯀꯞꯅ ꯀꯞꯅ ꯃꯃꯥꯒꯤ ꯃꯇꯨꯡ ꯏꯟꯅꯗꯨꯅ ꯊꯣꯛꯈ꯭ꯔꯦ꯫ ꯍꯧꯖꯤꯛꯇꯗ ꯄꯨꯔꯦꯜꯗꯣ ꯐꯃꯨꯡ ꯃꯆꯤꯗꯨꯗ ꯐꯝꯊꯗꯨꯅ, "ꯑꯁ, ꯀꯃꯥꯏ ꯉꯥꯡꯅꯅꯤ?" ꯑꯗꯨꯒ ꯂꯩꯍꯤꯒꯤ ꯐꯣꯟꯗꯣ ꯄꯥꯏꯈꯠꯇꯨꯅ ꯂꯣꯛ ꯍꯥꯡꯉꯤ꯫ ꯃꯣꯏ ꯑꯅꯤ ꯂꯣꯛ ꯆꯞ ꯃꯥꯟꯅꯅ ꯊꯝꯕꯅꯤ, ꯑꯗꯨꯅ ꯈꯪꯉꯤ꯫ ꯂꯣꯛ ꯍꯥꯡꯗꯨꯅ ꯐꯣꯟꯗꯣ ꯆꯦꯛ ꯇꯧꯔꯛꯂꯦ꯫ ꯃꯔꯨꯑꯣꯏꯅ ꯀꯣꯜ ꯂꯤꯁꯇ ꯆꯪꯂꯛꯏ꯫ ꯑꯟꯅꯣꯟ ꯅꯝꯕꯔ ꯑꯃ ꯍꯧꯖꯤꯛ ꯋꯥꯏꯗ ꯁꯥꯟꯅꯕꯒꯤ ꯂꯩꯔꯝꯃꯤ꯫ ꯃꯁꯤꯗꯅꯤ ꯏ ꯀꯥꯔꯤꯕꯁꯦ꯫ ꯕꯦꯛ ꯆꯠꯇꯨꯅ ꯋꯥꯆꯦꯞ ꯆꯪꯂꯛꯏ꯫ ꯃꯦꯁꯦꯖ ꯑꯃꯠꯇ ꯊꯥꯅꯗꯦ꯫ ꯏꯁ, ꯆꯥꯠꯀ ꯀꯛꯇꯅ ꯍꯨꯔꯥꯟꯕꯗꯤ ꯍꯩꯔꯦ꯫ ꯑꯗꯨꯒ FB ꯆꯪꯗꯨꯅ ꯃꯦꯁꯦꯖ ꯀꯩꯀꯩ ꯊꯥꯅꯩ ꯌꯦꯡꯉꯤ, ꯑꯗꯨꯕꯨ ꯑꯃꯠꯇ ꯊꯥꯅꯗꯦ꯫ ꯏꯁ, ꯀꯌꯥꯗ ꯁꯤꯡꯂꯤꯅꯣ ꯌꯦꯡꯉꯨꯅꯦ꯫ ꯑꯗꯨꯒ ꯕꯦꯛ ꯑꯃꯨꯛ ꯆꯠꯇꯨꯅ ꯑꯟꯅꯣꯟ ꯅꯝꯕꯔꯗꯨꯗ ꯀꯣꯜ ꯇꯧꯁꯤꯜꯂꯤ꯫ ꯅꯨꯄꯥ ꯈꯣꯟꯖꯦꯜꯗ, "ꯍꯜꯂꯣ, ꯊꯣꯏꯕꯤ꯫" ꯄꯨꯔꯦꯜꯗꯣ ꯃꯤꯍꯨꯜ ꯑꯥ ꯌꯧꯈ꯭ꯔꯦ꯫ ꯑꯗꯨꯅ ꯍꯦꯛꯇ ꯁꯞꯇ꯭ꯔ ꯇꯧꯔꯛꯏ꯫ "ꯀꯅꯥꯒꯤ ꯊꯣꯏꯕꯤ? ꯅꯣꯏ ꯅꯇꯨꯒꯤ ꯊꯣꯏꯕꯤꯔꯣ? ꯀꯅꯥꯅꯣ ꯅꯪ? ꯍꯥ? ꯃꯥ ꯃꯧꯅꯤ ꯈꯪꯗ꯭ꯔꯣ ꯅꯪ? ꯃꯧ ꯅꯠꯇ꯭ꯔꯗꯤ ꯅꯪ ꯅꯨꯄꯤꯒ ꯑꯝꯇ ꯂꯩꯖꯗ꯭ꯔꯣ? ꯂꯩꯖꯗ꯭ꯔꯒꯅ ꯅꯨꯄꯤ ꯄꯤꯕꯤꯒꯦ, ꯑꯩꯒꯤ ꯅꯥꯛꯇ ꯂꯥꯛꯑꯣ꯫ ꯑꯩꯒꯤ ꯅꯨꯄꯤꯗ ꯃꯤꯠꯌꯦꯡ ꯀꯔꯪꯒ ꯆꯜꯂꯗꯅ ꯅꯪꯅ ꯊꯋꯥꯏꯗꯣ ꯃꯥꯡꯅꯤꯡꯗ꯭ꯔꯗꯤ ꯃꯥꯒꯤ ꯋꯥꯈꯜ ꯊꯥꯗꯣꯛꯑꯣ꯫ ꯑꯣꯏ, ꯉꯁꯤ ꯐꯥꯎꯗꯤ ꯊꯥꯕꯤꯔꯒꯦ꯫ ꯃꯥ ꯃꯧꯅꯤ ꯈꯪꯗꯕꯩꯅꯤ ꯈꯜꯂꯒ꯫ ꯑꯗꯨꯒ ꯃꯇꯨꯡ ꯑꯩꯒꯤ ꯅꯨꯄꯤꯗ ꯀꯥꯔꯟ ꯇꯥꯔꯛꯂꯕ ꯅꯈꯨꯠ ꯁꯦꯒꯥꯏꯒꯗꯕꯅꯤ ꯈꯪꯉꯣ꯫" ꯅꯨꯄꯥꯗꯨꯅ ꯋꯥ ꯉꯥꯡꯕꯒꯤ ꯃꯇꯝꯒ ꯄꯤꯗꯦ꯫ ꯃꯥꯒꯤ ꯉꯥꯡꯐꯝ ꯊꯣꯛꯄ ꯑꯗꯨꯝ ꯃꯔꯤ ꯃꯔꯤ ꯉꯥꯡꯊꯔꯛꯄꯅꯤ꯫